ꯉꯁꯤ ꯅꯨꯡꯊꯤꯜ ꯐꯣꯡꯈꯤꯕ ꯇꯣꯉꯥꯟ ꯇꯣꯉꯥꯟꯕ ꯄꯥꯎꯆꯦ ꯈꯔꯒꯤ ꯀꯂꯦꯛꯁꯟ ꯃꯤꯌꯥꯝꯗ ꯈꯨꯗꯣꯜ ꯇꯝꯖꯒꯦ꯫ ꯃꯤꯇꯣꯞ ꯈꯟꯗꯣꯛꯇ꯭ꯔꯤꯉꯩꯗ ꯁꯦꯟꯁꯁ ꯇꯧꯕ ꯌꯥꯅꯤꯡꯗꯦ ꯍꯥꯏꯕ ꯑꯔꯥꯝꯕꯥꯏ ꯇꯦꯡꯒꯣꯜꯒꯤ ꯋꯥꯐꯝ ꯊꯝꯖꯒꯦ꯫ ꯀꯥꯡꯂꯣꯟ ꯀꯥꯏꯅ ꯃꯅꯤꯄꯨꯔꯗ ꯆꯪꯂꯛꯈꯤꯕ ꯃꯤꯇꯣꯞꯁꯤꯡ ꯈꯟꯗꯣꯛꯇ꯭ꯔꯤꯉꯩꯗ ꯁꯦꯟꯁꯁ ꯄꯥꯡꯊꯣꯛꯂꯕꯗꯤ ꯈꯨꯗꯣꯡꯊꯤꯕ ꯀꯌꯥ ꯊꯣꯛꯂꯛꯄ ꯌꯥꯏ ꯍꯥꯏꯅ ꯑꯔꯥꯝꯕꯥꯏ ꯇꯦꯡꯒꯣꯜꯅ ꯐꯣꯡꯗꯣꯔꯛꯂꯤ꯫ ꯑꯔꯥꯝꯕꯥꯏ ꯇꯦꯡꯒꯣꯜ ꯖꯦꯅꯔꯦꯜ ꯍꯦꯗꯀ꯭ꯋꯥꯔꯇꯔꯒꯤ ꯀꯟꯇ꯭ꯔꯣꯜ ꯔꯨꯝ ꯑꯣꯄꯔꯦꯇꯔ ꯂꯥꯏꯁ꯭ꯔꯝ ꯔꯣꯕꯥꯔꯠꯁꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯃ꯭ꯌꯥꯟꯃꯥꯔ ꯑꯃꯗꯤ ꯕꯪꯒ꯭ꯂꯥꯗꯦꯁꯇꯒꯤ ꯀꯥꯡꯂꯣꯟ ꯀꯥꯏꯅ ꯃꯤꯇꯣꯞ ꯀꯌꯥ ꯆꯪꯁꯤꯜꯂꯛꯄꯅ ꯃꯅꯤꯄꯨꯔꯗ ꯌꯦꯜꯍꯧꯉꯩꯗꯒꯤ ꯈꯨꯟꯗꯥꯔꯛꯂꯕ ꯌꯦꯜꯍꯧꯃꯤꯁꯤꯡꯗꯒꯤ ꯃꯁꯤꯡ ꯍꯦꯟꯒꯠꯂꯛꯄꯒꯤ ꯃꯑꯣꯡ ꯑꯃ ꯎꯕ ꯐꯪꯂꯦ꯫ ꯌꯦꯜꯍꯧꯃꯤꯁꯤꯡ ꯈꯨꯗꯣꯡꯊꯤꯕ ꯊꯣꯛꯍꯟꯗꯅꯕ ꯂꯩꯉꯥꯛꯅ ꯍꯤꯔꯝ ꯑꯁꯤꯗ ꯑꯈꯟꯅꯕ ꯊꯧꯔꯥꯡ ꯑꯃ ꯈꯨꯗꯛꯇ ꯂꯧꯈꯠꯄꯒꯤ ꯇꯉꯥꯏ ꯐꯗꯕ ꯂꯩꯔꯦ ꯍꯥꯏꯔꯤ꯫ ꯁ꯭ꯇꯦꯠ ꯑꯁꯤꯗ ꯀꯥꯡꯂꯣꯟ ꯀꯥꯏꯅ ꯃꯤꯇꯣꯞ ꯆꯪꯁꯤꯜꯂꯛꯄꯒꯤ ꯋꯥꯐꯝ ꯑꯁꯤ ꯊꯣꯏꯗꯣꯛꯅ ꯑꯅꯧꯕ ꯅꯠꯇꯦ ꯍꯥꯏꯅ ꯄꯜꯂꯗꯨꯅ ꯆꯦꯔꯣꯜ ꯑꯁꯤꯅ ꯍꯥꯏ, ꯃꯄꯥꯟ ꯂꯩꯕꯥꯛꯇꯒꯤ ꯑꯌꯥꯕ ꯌꯥꯎꯗꯅ ꯃꯤꯇꯣꯞ ꯀꯌꯥ ꯆꯪꯁꯤꯜꯂꯛꯄꯅ ꯃꯔꯝ ꯑꯣꯏꯔꯒ ꯁ꯭ꯇꯦꯠ ꯑꯁꯤꯒꯤ ꯃꯤꯑꯣꯏ ꯀꯌꯥ ꯊꯕꯛ ꯇꯧꯅꯕꯒꯤ ꯈꯨꯗꯣꯡꯆꯥꯕ ꯐꯪꯍꯟꯗ꯭ꯔꯦ꯫ ꯑꯌꯥꯕ ꯌꯥꯎꯗꯅ ꯆꯪꯂꯛꯈꯤꯕ ꯃꯤꯇꯣꯞꯁꯤꯡꯅ ꯃꯤꯈꯜꯒꯤ ꯊꯕꯛ ꯊꯧꯔꯝꯗ ꯌꯥꯎꯁꯤꯜꯂꯛꯇꯨꯅ ꯗꯦꯃꯣꯀ꯭ꯔꯦꯁꯤꯗ ꯆꯥꯎꯅ ꯁꯤꯡꯅꯔꯛꯂꯤ꯫ ꯃꯁꯤꯡ ꯌꯥꯝꯂꯕ ꯃꯤꯇꯣꯞꯁꯤꯡ ꯆꯪꯁꯤꯜꯂꯛꯄꯅ ꯅꯦꯁꯅꯦꯜ ꯁꯦꯀ꯭ꯌꯨꯔꯤꯇꯤꯗ ꯆꯥꯎꯅ ꯁꯤꯡꯅꯔꯛꯂꯤ ꯍꯥꯏꯅ ꯄꯜꯂꯗꯨꯅ ꯆꯦꯔꯣꯜ ꯑꯁꯤꯅ ꯍꯥꯏ, ꯃ꯭ꯌꯥꯟꯃꯥꯔ ꯑꯃꯗꯤ ꯕꯪꯒ꯭ꯂꯥꯗꯦꯁꯀ ꯂꯣꯟꯅꯕ ꯉꯝꯈꯩ ꯄꯔꯤꯡꯗ ꯁꯝꯕꯜ ꯅꯤꯡꯊꯤꯅ ꯈꯥꯗꯕ ꯃꯔꯝꯅ ꯃꯤꯇꯣꯞ ꯀꯌꯥ ꯁ꯭ꯇꯦꯠ ꯑꯁꯤꯗ ꯆꯪꯁꯤꯜꯂꯛꯈꯤꯕꯅꯤ꯫ ꯍꯤꯔꯝ ꯑꯁꯤꯒꯤ ꯃꯇꯥꯡꯗ ꯏꯟꯗꯤꯌꯥ ꯒꯚꯔꯟꯃꯦꯟꯠꯅ ꯑꯈꯟꯅꯕ ꯊꯧꯔꯥꯡ ꯑꯃ ꯈꯨꯗꯛꯇ ꯂꯧꯈꯠꯇꯨꯅ ꯃꯅꯤꯄꯨꯔꯗ National Register of Citizens, NRC ꯆꯠꯅꯍꯟꯕ ꯃꯊꯧ ꯇꯥꯏ꯫ NRC ꯆꯠꯅꯍꯜꯂꯕꯗꯤ ꯀꯥꯡꯂꯣꯟ ꯀꯥꯏꯅ ꯆꯪꯁꯤꯜꯂꯛꯈꯤꯕ ꯃꯤꯇꯣꯞ ꯄꯨꯝꯅꯃꯛ ꯑꯔꯥꯏꯕ ꯃꯑꯣꯡꯗ ꯃꯁꯛ ꯈꯪꯗꯣꯛꯄ ꯉꯝꯕꯒ ꯂꯣꯏꯅꯅ ꯃꯔꯩꯕꯥꯛꯇ ꯍꯜꯍꯟꯈꯤꯕ ꯉꯝꯒꯅꯤ꯫ ꯃꯁꯤꯒꯤꯁꯨ ꯃꯊꯛꯇ ꯃꯤꯀꯣꯛ ꯊꯤꯕꯒꯤ ꯊꯧꯔꯥꯡ ꯂꯧꯈꯠꯂꯛꯄꯗ ꯂꯩꯕꯥꯛ ꯑꯁꯤꯒꯤ ꯑꯁꯦꯡꯕ ꯁꯤꯇꯤꯖꯦꯟ ꯈꯛꯇꯃꯛ ꯃꯁꯤꯡ ꯊꯤꯕ ꯉꯝꯂꯒꯅꯤ꯫ ꯀꯔꯤꯒꯨꯝꯕ ꯀꯥꯡꯂꯣꯟ ꯀꯥꯏꯅ ꯆꯪꯁꯤꯜꯂꯛꯈꯤꯕ ꯃꯤꯇꯣꯞꯁꯤꯡ ꯃꯁꯛ ꯈꯪꯗꯣꯛꯇ꯭ꯔꯤꯉꯩꯗ ꯃꯤꯀꯣꯛ ꯊꯤꯕꯒꯤ ꯊꯧꯔꯥꯡ ꯂꯧꯈꯠꯂꯛꯂꯕꯗꯤ ꯁ꯭ꯇꯦꯠ ꯑꯁꯤꯒꯤꯗ ꯅꯠꯇꯅ ꯅꯦꯁꯅꯦꯜ ꯁꯦꯀ꯭ꯌꯨꯔꯤꯇꯤꯗ ꯑꯆꯧꯕ ꯁꯤꯡꯅꯕ ꯑꯃ ꯑꯣꯏꯔꯛꯀꯅꯤ꯫ ꯂꯨꯔꯕ ꯇꯥꯟꯐꯝ ꯑꯁꯤꯗ ꯂꯩꯉꯥꯛꯅ ꯌꯦꯜꯍꯧꯃꯤꯁꯤꯡꯒꯤ ꯍꯛ ꯀꯟꯅꯅꯕ ꯊꯧꯔꯥꯡ ꯂꯧꯈꯠꯄ ꯇꯉꯥꯏ ꯐꯗꯦ꯫ ꯃꯤꯌꯥꯝꯅꯁꯨ ꯂꯩꯕꯥꯛꯀꯤ ꯁꯣꯚꯔꯦꯟꯇꯤ ꯑꯃꯗꯤ ꯌꯦꯜꯍꯧꯃꯤꯁꯤꯡꯒꯤ ꯔꯥꯏꯠ ꯀꯟꯅꯅꯕ ꯑꯃꯠꯇ ꯑꯣꯏꯅ ꯈꯨꯠꯁꯝꯅꯕ ꯃꯇꯝ ꯑꯣꯏꯔꯦ ꯍꯥꯏꯔꯤ꯫ ꯃꯈꯥ ꯇꯥꯅ ꯃꯥꯂꯦꯝꯒꯤ ꯑꯄꯨꯟꯕ ꯃꯤꯁꯤꯡ ꯕꯤꯂꯤꯌꯟ 8.2 ꯌꯧꯈ꯭ꯔꯦ꯫ ꯏꯟꯗꯤꯌꯥꯅ ꯈ꯭ꯋꯥꯏꯗꯒꯤ ꯃꯁꯤꯡ ꯌꯥꯝꯂꯤ꯫ ꯆꯝꯕꯣ ꯒꯣꯟꯃꯩ ꯊꯥꯡ ꯊꯥꯔꯒ ꯑꯉꯥꯡ ꯎꯅꯕꯅ ꯃꯅꯤꯄꯨꯔꯗ ꯑꯉꯥꯡ ꯄꯣꯛꯄꯒꯤ ꯆꯥꯡ ꯍꯟꯊꯔꯛꯂꯦ ꯍꯥꯏꯔꯤ꯫ ꯍꯥꯏꯔꯤ꯫ ꯊꯥꯡ ꯊꯥꯔꯒ ꯑꯉꯥꯡ ꯎꯅꯕꯒꯤ ꯊꯧꯑꯣꯡꯅ ꯃꯔꯝ ꯑꯣꯏꯔꯒ ꯃꯅꯤꯄꯨꯔꯗ ꯃꯃꯥꯁꯤꯡꯅ ꯑꯉꯥꯡ ꯄꯣꯛꯄꯒꯤ ꯆꯥꯡ ꯍꯟꯊꯔꯛꯂꯦ ꯍꯥꯏꯅ ꯗꯤꯔꯦꯛꯇꯣꯔꯦꯠ ꯑꯣꯐ ꯍꯦꯜꯊ ꯁꯔꯚꯤꯁꯦꯁꯀꯤ ꯗꯥꯏꯔꯦꯛꯇꯔ ꯗꯥꯛꯇꯔ ꯆꯝꯕꯣ ꯒꯣꯟꯃꯩꯅ ꯐꯣꯡꯗꯣꯛꯈ꯭ꯔꯦ꯫ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯄꯥꯡꯊꯣꯛꯄꯒꯨꯝ ꯁ꯭ꯇꯦꯠ ꯑꯁꯤꯗꯁꯨ ꯉꯁꯤ Directorate of Health Services, Directorate of Family Welfare ꯑꯃꯗꯤ ꯅꯦꯁꯅꯦꯜ ꯍꯦꯜꯊ ꯃꯤꯁꯟꯅ ꯁꯤꯟꯗꯨꯅ ꯂꯝꯐꯦꯜꯄꯥꯠꯇ ꯂꯩꯕ ꯏꯟꯗꯤꯌꯟ ꯃꯦꯗꯤꯀꯦꯜ ꯑꯦꯁꯣꯁꯤꯌꯦꯁꯟ ꯏꯃꯥꯒꯤ ꯍꯣꯜꯗ ꯋꯥꯔꯜꯗ ꯄꯣꯄꯨꯂꯦꯁꯟ ꯗꯦꯒꯤ ꯊꯧꯔꯝ ꯄꯥꯡꯊꯣꯛꯈꯤ꯫ Healthy Timing and Spacing Between Pregnancy for Planned Parenthood ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯗꯥꯛꯇꯔ ꯆꯝꯕꯣ ꯒꯣꯟꯃꯩꯅ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯅꯦꯁꯅꯦꯜ ꯍꯦꯜꯊ ꯃꯤꯁꯟꯒꯤ state mission director doctor and Dinesh, family welfare ꯁꯔꯚꯤꯁꯦꯁꯀꯤ director doctor and ꯍꯦꯃꯟꯇꯀꯨꯃꯥꯔ ꯑꯃꯗꯤ ꯗꯤꯔꯦꯛꯇꯣꯔꯦꯠ ꯑꯣꯐ ꯍꯦꯜꯊ ꯁꯔꯚꯤꯁꯦꯁꯀꯤ ꯍꯥꯟꯅꯒꯤ ꯒꯥꯏꯅꯤꯀꯣꯂꯣꯖꯤꯁꯠ ꯗꯥꯛꯇꯔ CH ꯅꯕꯀꯥꯟꯇꯅ ꯃꯔꯨꯑꯣꯏꯕ ꯃꯤꯊꯨꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯗꯥꯛꯇꯔ ꯆꯝꯕꯣ ꯒꯣꯟꯃꯩꯅ ꯃꯈꯥ ꯇꯥꯅ ꯍꯥꯏꯈꯤꯕꯗ, ꯍꯧꯖꯤꯛꯀꯤ ꯃꯇꯝꯗ ꯃꯃꯥ ꯑꯣꯏꯕꯤꯁꯤꯡꯅ ꯑꯉꯥꯡ ꯌꯥꯝꯅ ꯄꯣꯛꯄ ꯉꯝꯗ꯭ꯔꯤꯕ ꯑꯁꯤ ꯁꯔꯖꯔꯤ ꯁꯦꯛꯁꯟ ꯑꯣꯄꯔꯦꯁꯟ ꯇꯧꯔꯒ ꯑꯉꯥꯡ ꯎꯅꯕꯒꯤ ꯆꯠꯅꯕꯤ ꯑꯃ ꯂꯩꯔꯛꯄ ꯑꯁꯤꯅꯅꯤ꯫ ꯃꯍꯧꯁꯥꯗꯤ ꯃꯤꯔꯣꯟꯕꯤꯁꯤꯡꯅ ꯏꯃꯨꯡꯒꯤ ꯋꯥꯏ ꯇꯩꯕꯅꯆꯤꯡꯕ ꯊꯕꯛꯁꯤꯡꯗ ꯃꯇꯦꯡ ꯄꯥꯡꯁꯤꯟꯗꯨꯅ ꯍꯛꯆꯥꯡ ꯁꯥꯖꯦꯜꯒꯤ ꯃꯑꯣꯡꯗ ꯊꯕꯛ ꯇꯧꯕ ꯃꯔꯝꯅ ꯅꯣꯔꯃꯦꯜꯗ ꯑꯁꯣꯏ ꯑꯉꯥꯝ ꯌꯥꯎꯗꯅ ꯑꯉꯥꯡ ꯄꯣꯛꯄ ꯉꯝꯂꯝꯕꯅꯤ ꯍꯥꯏꯈꯤ꯫ ꯃꯥꯂꯦꯝꯒꯤ ꯑꯣꯏꯅꯗꯤ ꯅꯣꯡꯃ ꯅꯣꯡꯃꯒꯤ ꯃꯤꯁꯤꯡ ꯍꯦꯟꯒꯠꯂꯛꯄꯒ ꯂꯣꯏꯅꯅ ꯍꯧꯖꯤꯛ ꯍꯧꯖꯤꯛ ꯑꯄꯨꯟꯕ ꯃꯤꯁꯤꯡ ꯕꯤꯂꯤꯌꯟ 8.2 ꯌꯧꯔꯦ꯫ ꯑꯄꯨꯟꯕ ꯃꯤꯁꯤꯡ 1464584,146 ꯂꯩꯔꯤꯕ ꯏꯟꯗꯤꯌꯥꯅ ꯃꯥꯂꯦꯝꯗ ꯈ꯭ꯋꯥꯏꯗꯒꯤ ꯃꯤꯁꯤꯡ ꯌꯥꯝꯕ ꯂꯩꯕꯥꯛ ꯑꯣꯏꯔꯤ꯫ ꯆꯤꯅꯥꯅ ꯃꯁꯤꯒꯤ ꯃꯊꯪꯗ ꯂꯩꯔꯤ ꯍꯥꯏꯔꯤ꯫ ꯃꯈꯥ ꯇꯥꯅ ꯔꯥꯍꯨꯜ ꯒꯥꯟꯙꯤ ꯅꯣꯡꯖꯨ ꯃꯤꯐꯝ ꯍꯧꯕ ꯅꯨꯃꯤꯠꯇ ꯋꯥ ꯉꯥꯡꯕꯒꯤ ꯈꯨꯗꯣꯡꯆꯥꯕ ꯄꯤꯈꯤꯗꯦ ꯍꯥꯏꯔꯤ꯫ ꯄꯥꯔꯂꯤꯌꯥꯃꯦꯟꯠꯀꯤ ꯅꯣꯡꯖꯨ ꯃꯤꯐꯝ ꯍꯧꯕ ꯅꯨꯃꯤꯠꯇ ꯋꯥ ꯉꯥꯡꯅꯕꯒꯤ ꯈꯨꯗꯣꯡꯆꯥꯕ ꯄꯤꯈꯤꯗꯦ ꯍꯥꯏꯅ ꯀꯪꯒ꯭ꯔꯦꯁꯀꯤ ꯂꯨꯆꯤꯡꯕ ꯔꯥꯍꯨꯜ ꯒꯥꯟꯙꯤꯅ ꯐꯣꯡꯗꯣꯔꯛꯈ꯭ꯔꯦ꯫ ꯂꯣꯛ ꯁꯚꯥꯗ ꯑꯣꯄꯣꯖꯤꯁꯟ ꯂꯤꯗꯔ ꯑꯣꯏꯅꯁꯨ ꯂꯩꯔꯤꯕ ꯔꯥꯍꯨꯜ ꯒꯥꯟꯙꯤꯅ ꯍꯥꯏ, ꯍꯥꯎꯁꯇ ꯑꯣꯄꯣꯖꯤꯁꯟ ꯂꯤꯗꯔ ꯑꯣꯏꯔꯤꯕ ꯃꯔꯝꯅ ꯋꯥ ꯉꯥꯡꯅꯕꯒꯤ ꯈꯨꯗꯣꯡꯆꯥꯕ ꯄꯤꯐꯝ ꯊꯣꯛꯄꯅꯤ꯫ ꯅꯣꯡꯖꯨ ꯃꯤꯐꯝ ꯍꯧꯕ ꯅꯨꯃꯤꯠꯇ ꯑꯣꯄꯣꯖꯤꯁꯟ ꯃꯦꯝꯕꯔꯁꯤꯡꯅ ꯄ꯭ꯔꯣꯇꯦꯁ ꯇꯧꯔꯛꯄꯗꯒꯤ ꯍꯥꯎꯁꯇ ꯆꯔꯥꯡꯅꯕ ꯊꯣꯔꯛꯇꯨꯅ ꯃꯤꯐꯝ ꯃꯈꯥ ꯆꯠꯊꯕ ꯌꯥꯗꯕꯗꯒꯤ ꯑꯅꯤꯔꯛ ꯍꯟꯅ ꯍꯥꯎꯁꯀꯤ ꯃꯤꯐꯝ ꯑꯦꯗꯖꯣꯔꯟ ꯇꯧꯈ꯭ꯔꯕ ꯇꯨꯡꯗ ꯔꯥꯍꯨꯜ ꯒꯥꯟꯙꯤꯅ ꯋꯥꯐꯝ ꯑꯁꯤ ꯐꯣꯡꯗꯣꯛꯈꯤꯕꯅꯤ꯫ ꯑꯣꯄꯔꯦꯁꯟ ꯁꯤꯟꯗꯨꯔꯒꯤ ꯃꯇꯥꯡꯗ ꯗꯤꯕꯦꯠ ꯇꯧꯅꯕ ꯑꯣꯄꯣꯖꯤꯁꯟ ꯄꯥꯔꯇꯤꯁꯤꯡꯅ ꯀꯟꯅ ꯇꯛꯁꯤꯜꯂꯛꯄꯗꯒꯤ ꯍꯥꯎꯁꯇ ꯆꯔꯥꯡꯅꯕ ꯊꯣꯛꯈꯤ꯫ ꯃꯗꯨꯅ ꯃꯔꯝ ꯑꯣꯏꯔꯒ ꯂꯣꯛ ꯁꯚꯥꯒꯤ ꯁ꯭ꯄꯤꯀꯔ ꯑꯣꯝ ꯕꯤꯔꯂꯥꯅ ꯍꯥꯎꯁꯀꯤ ꯃꯤꯐꯝ ꯑꯅꯤꯔꯛ ꯍꯟꯅ ꯑꯦꯗꯖꯣꯔꯟ ꯇꯧꯈꯤ꯫ ꯄꯥꯎꯃꯤꯁꯤꯡꯒ ꯎꯅꯕ ꯑꯃꯗ ꯔꯥꯍꯨꯜ ꯒꯥꯟꯙꯤꯅ ꯍꯥꯏ, ꯂꯤꯗꯔ ꯑꯣꯐ ꯑꯣꯄꯣꯖꯤꯁꯟꯕꯨ ꯂꯣꯛ ꯁꯚꯥꯗ ꯋꯥ ꯉꯥꯡꯅꯕꯒꯤ ꯈꯨꯗꯣꯡꯆꯥꯕ ꯄꯤꯈꯤꯗꯕ ꯍꯥꯏꯕ ꯑꯁꯤ ꯗꯦꯃꯣꯀ꯭ꯔꯦꯁꯤꯕꯨ ꯆꯥꯎꯅ ꯁꯤꯡꯅꯕꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯤꯐꯝ ꯍꯧꯔꯕ ꯃꯇꯨꯡ ꯃꯤꯀꯨꯞ ꯈꯔ ꯂꯩꯔꯒ ꯍꯥꯎꯁꯇꯒꯤ ꯊꯣꯛꯈꯤꯕ ꯃꯔꯝꯅ ꯃꯔꯨꯑꯣꯏꯕ ꯏꯁꯨ ꯀꯌꯥ ꯈꯟꯅꯕ ꯉꯝꯈꯤꯗꯕꯅꯤ꯫ ꯂꯩꯇꯕꯅꯤ ꯍꯥꯏꯔꯤ꯫ ꯃꯈꯥ ꯆꯠꯊꯔꯛꯄꯗ, ꯄꯨꯇꯤꯟꯁꯨ ꯂꯥꯟ ꯂꯣꯏꯁꯤꯟꯕ ꯄꯥꯝꯂꯤ, ꯋꯥꯔꯤ ꯁꯥꯟꯅꯅꯕꯒꯤꯗꯃꯛ ꯁꯦꯝ ꯁꯥꯔꯤ꯫ ꯌꯨꯀ꯭ꯔꯦꯟꯒꯤ ꯂꯥꯟ ꯑꯁꯤ ꯂꯣꯏꯁꯤꯟꯅꯅꯕ ꯍꯣꯠꯅꯕꯗ ꯃꯇꯝ ꯁꯥꯡꯅ ꯅꯥꯀꯜ ꯑꯅꯤꯒꯤ ꯃꯔꯛꯇ ꯋꯥꯈꯜ ꯃꯥꯟꯅꯗꯕ ꯑꯃꯗꯤ ꯋꯥꯔꯤ ꯁꯥꯟꯅꯕꯗ ꯋꯥꯔꯣꯏꯁꯤꯟ ꯄꯨꯔꯛꯄ ꯉꯝꯗꯗꯨꯅ ꯂꯥꯛꯈ꯭ꯔꯕꯁꯨ, ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯂꯥꯟ ꯑꯁꯤ ꯂꯣꯏꯁꯤꯟꯅꯅꯕꯒꯤꯗꯃꯛ ꯊꯧꯔꯥꯡ ꯂꯧꯈꯠꯄꯒ ꯂꯣꯏꯅꯅ ꯃꯈꯥ ꯇꯥꯅ ꯇꯨꯡ ꯀꯣꯏꯕ ꯇꯪꯗꯨ ꯂꯩꯇꯥꯕ ꯑꯃ ꯂꯩꯍꯟꯕ ꯄꯥꯝꯂꯤ ꯍꯥꯏꯅ ꯔꯁꯤꯌꯥ ꯂꯩꯉꯥꯛꯀꯤ ꯁ꯭ꯄꯣꯛꯁꯄꯔꯁꯟ ꯗꯤꯃꯤꯇ꯭ꯔꯤ ꯄꯦꯁꯀꯣꯞꯅ ꯐꯣꯡꯗꯣꯛꯈ꯭ꯔꯦ꯫ ꯃꯍꯥꯛꯅ ꯃꯈꯥ ꯇꯥꯅ ꯐꯣꯡꯗꯣꯛꯈꯤꯕꯗ, ꯄ꯭ꯔꯁꯤꯗꯦꯟꯠ ꯄꯨꯇꯤꯟꯅ ꯌꯨꯀ꯭ꯔꯦꯟ ꯑꯃꯗꯤ ꯔꯁꯤꯌꯥꯒꯤ ꯃꯔꯛꯇ ꯇꯨꯡ ꯀꯣꯏꯕ ꯇꯪꯗꯨ ꯂꯩꯇꯥꯕ ꯑꯃ ꯂꯩꯍꯟꯅꯅꯕꯒꯤꯗꯃꯛ ꯍꯣꯠꯅꯗꯨꯅ ꯂꯥꯛꯈꯤꯕꯅꯤ꯫ ꯄꯥꯟꯗꯝ ꯑꯁꯤ ꯐꯪꯅꯕ ꯍꯣꯠꯅꯕꯗ ꯃꯇꯝ ꯁꯥꯡꯅ ꯆꯪꯂꯕꯁꯨ ꯑꯃꯅ ꯑꯃꯒꯤ ꯋꯥꯈꯜꯂꯣꯟ ꯐꯣꯡꯗꯣꯛꯅꯗꯨꯅ ꯋꯥꯔꯤ ꯁꯥꯟꯅꯕ ꯃꯊꯧ ꯇꯥꯏ꯫ ꯑꯗꯨꯕꯨ ꯌꯨꯀ꯭ꯔꯦꯟꯒ ꯔꯁꯤꯌꯥꯒ ꯋꯥꯔꯤ ꯁꯥꯟꯅꯗꯨꯅ ꯇꯪꯗꯨ ꯂꯩꯇꯥꯕ ꯍꯟꯖꯤꯜꯍꯟꯅꯕ ꯍꯣꯠꯅꯒꯗꯕꯗ ꯅꯣꯡꯆꯨꯞ ꯂꯩꯕꯥꯛꯁꯤꯡꯅ ꯌꯨꯀ꯭ꯔꯦꯟꯗ ꯀꯛ ꯀꯛ ꯏꯟꯁꯤꯟꯗꯨꯅ ꯂꯥꯟꯅ ꯂꯝꯖꯤꯡꯂꯒ ꯂꯥꯟ ꯁꯥꯡꯊꯍꯟꯅꯕꯒꯤ ꯄꯨꯛꯅꯤꯡ ꯊꯧꯒꯠꯇꯨꯅ ꯂꯩꯕ ꯑꯁꯤꯅ ꯇꯪꯗꯨ ꯂꯩꯇꯥꯕ ꯍꯟꯖꯤꯜꯂꯛꯅꯕꯒꯤ ꯈꯣꯡꯊꯥꯡꯗ ꯑꯌꯦꯠꯄ ꯑꯣꯏꯍꯜꯂꯦ ꯍꯥꯏꯈꯤ꯫ ꯄꯟꯕ ꯌꯥꯕꯗꯤ, ꯃꯃꯥꯡ ꯆꯍꯤꯗ ꯔꯁꯤꯌꯥꯅ ꯂꯥꯟ ꯑꯁꯤ ꯂꯣꯏꯁꯤꯟꯅꯅꯕꯒꯤꯗꯃꯛ ꯃꯈꯣꯏꯒꯤ ꯑꯄꯥꯝꯕꯁꯤꯡ ꯃꯌꯦꯛ ꯁꯦꯡꯅ ꯊꯝꯈ꯭ꯔꯕꯅꯤ꯫ ꯌꯨꯀ꯭ꯔꯦꯟꯒꯤ ꯄ꯭ꯔꯁꯤꯗꯦꯟꯠ ꯖꯦꯂꯦꯟꯁꯀꯤꯅꯁꯨ ꯂꯥꯟ ꯂꯣꯏꯁꯤꯟꯅꯅꯕ ꯍꯣꯠꯅꯕꯗ ꯅꯥꯀꯜ ꯑꯅꯤꯃꯛꯅ ꯀꯝꯄ꯭ꯔꯣꯃꯥꯏꯁ ꯇꯧꯅꯕ ꯃꯊꯧ ꯇꯥꯏ, ꯅꯠꯇ꯭ꯔꯕꯗꯤ ꯌꯨꯀ꯭ꯔꯦꯟꯒꯤ ꯂꯥꯟ ꯑꯁꯤ ꯃꯈꯥ ꯁꯥꯡꯊꯈꯤꯒꯅꯤ ꯍꯥꯏꯅ ꯐꯣꯡꯗꯣꯛꯈꯤꯕ ꯂꯩꯈ꯭ꯔꯦ꯫ ꯑꯗꯨꯕꯨ ꯅꯣꯡꯆꯨꯞ ꯂꯩꯕꯥꯛꯁꯤꯡꯗꯗꯤ ꯈꯨꯠꯂꯥꯏ ꯄꯤꯗꯨꯅ ꯂꯥꯟ ꯁꯥꯡꯊꯍꯟꯅꯕ ꯍꯣꯠꯅꯔꯤ ꯍꯥꯏꯔꯤ꯫ ꯅꯥꯀꯜ ꯑꯃꯔꯣꯝꯗ, ꯊꯪꯅ ꯊꯪꯅꯅ ꯌꯨꯍꯥ ꯃꯉꯥꯔꯛ ꯍꯥꯈꯤꯕꯗꯒꯤ ꯔꯁꯤꯌꯥꯗ ꯁꯨꯅꯥꯃꯤꯒꯤ ꯑꯦꯂꯔꯠ ꯂꯥꯎꯊꯣꯛꯈ꯭ꯔꯦ ꯍꯥꯏꯔꯤ꯫ ꯔꯁꯤꯌꯥꯒꯤ ꯅꯣꯡꯆꯨꯞ ꯊꯪꯕ ꯁꯔꯨꯛꯇ ꯂꯩꯕ ꯀꯝꯆꯥꯇꯀꯥꯒꯤ ꯀꯣꯁꯇꯒꯤ ꯆꯠꯊꯣꯛꯂꯒ ꯂꯩꯕ ꯁꯃꯨꯗ꯭ꯔꯒꯤ ꯁꯔꯨꯛꯇ ꯂꯩꯃꯥꯏꯗꯒꯤ ꯀꯤꯂꯣꯃꯤꯇꯔ 10ꯔꯣꯝ ꯂꯨꯕ ꯃꯐꯝꯗ ꯏꯄꯤꯁꯦꯟꯇꯔ ꯑꯣꯏꯗꯨꯅ ꯄꯨꯡ 1ꯒꯤ ꯃꯅꯨꯡꯗ ꯊꯪꯅ ꯊꯪꯅꯅ ꯃꯉꯥꯔꯛ ꯌꯨꯍꯥ ꯍꯥꯈꯤꯕꯗꯒꯤ ꯔꯁꯤꯌꯥꯒꯤ ꯅꯣꯡꯆꯨꯞ ꯊꯪꯕ ꯀꯣꯁꯇ ꯁꯨꯅꯥꯃꯤꯒꯤ ꯑꯦꯂꯔꯠ ꯂꯥꯎꯊꯣꯛꯈ꯭ꯔꯦ ꯍꯥꯏꯔꯤ꯫ ꯅꯣꯔꯊ ꯀꯣꯔꯤꯌꯥ, ꯁꯥꯎꯊ ꯀꯣꯔꯤꯌꯥ ꯑꯃꯗꯤ ꯖꯄꯥꯟꯒ ꯅꯛꯅꯅ ꯂꯩꯕ ꯔꯁꯤꯌꯥꯒꯤ ꯁꯃꯨꯗ꯭ꯔꯒꯤ ꯁꯔꯨꯛ ꯑꯁꯤꯗ ꯊꯪꯅ ꯊꯪꯅꯅ ꯃꯉꯥꯔꯛ ꯌꯨꯍꯥ ꯍꯥꯈꯤꯕ ꯑꯁꯤ ꯍꯟꯗꯛ ꯖꯄꯥꯟꯗ ꯏꯀꯥꯟ ꯀꯥꯟꯅꯗꯅ ꯌꯨꯍꯥ 1000ꯔꯛ ꯍꯥꯈꯤꯕ ꯑꯗꯨꯒꯤ ꯃꯇꯨꯡꯗ ꯊꯣꯛꯄ ꯊꯧꯗꯣꯛ ꯑꯣꯏꯕꯅ ꯃꯤꯌꯥꯝꯅ ꯃꯤꯄꯥꯏꯕ ꯄꯣꯛꯅꯔꯤ꯫ German Research Centre for Geoscience, GFZꯅ ꯑꯍꯥꯟꯕ ꯑꯣꯏꯅ ꯔꯁꯤꯌꯥꯒꯤ ꯅꯣꯡꯆꯨꯞ ꯊꯪꯕ ꯁꯔꯨꯛꯇ ꯃꯦꯒꯅꯤꯇ꯭ꯌꯨꯗ 6.7 ꯌꯧꯅ ꯀꯟꯕ ꯌꯨꯍꯥ ꯍꯥꯈ꯭ꯔꯦ ꯍꯥꯏꯅ ꯔꯤꯄꯣꯔꯠ ꯇꯧꯔꯛꯈꯤꯕꯅꯤ꯫ ꯑꯗꯨꯕꯨ ꯌꯨꯔꯣꯄꯤꯌꯟ ꯃꯦꯗꯤꯇꯔꯦꯅꯤꯌꯟ ꯁꯦꯏꯁꯃꯣꯂꯣꯖꯤꯀꯦꯜ ꯁꯦꯟꯇꯔ, EMSC, ꯑꯃꯗꯤ US geological survey, USGSꯀꯤ ꯃꯇꯨꯡ ꯏꯟꯅꯗꯤ ꯑꯍꯥꯟꯕ ꯑꯣꯏꯅ ꯍꯥꯈꯤꯕ ꯌꯨꯍꯥ ꯑꯗꯨ ꯃꯦꯒꯅꯤꯇ꯭ꯌꯨꯗ 7.4 ꯌꯧꯅ ꯀꯟꯈꯤ ꯍꯥꯏꯔꯤ꯫ ꯃꯁꯤꯒꯤ ꯃꯇꯨꯡꯗ USGSꯅ ꯍꯥꯏꯔꯤꯕ ꯃꯐꯝ ꯑꯁꯤꯗ ꯃꯦꯒꯅꯤꯇ꯭ꯌꯨꯗ 6.6, 6.7, 6.7 ꯑꯃꯗꯤ 7 ꯌꯧꯅ ꯀꯟꯕ ꯌꯨꯍꯥ ꯃꯔꯤꯔꯛ ꯍꯥꯈꯤ ꯍꯥꯏꯅ ꯃꯈꯥ ꯃꯈꯥ ꯇꯥꯅ ꯐꯣꯡꯗꯣꯔꯛꯈꯤ꯫ ꯌꯨꯍꯥ ꯍꯥꯕꯒꯤ ꯔꯤꯄꯣꯔꯠ ꯄꯤꯔꯤꯕ ꯃꯇꯨꯡ USGSꯅ ꯏꯄꯤꯁꯦꯟꯇꯔꯒꯤ ꯑꯀꯣꯏꯕꯗ ꯂꯩꯕ ꯀꯤꯂꯣꯃꯤꯇꯔ 300 ꯂꯣꯝꯒꯤ ꯃꯐꯝꯗ ꯁꯨꯅꯥꯃꯤꯒꯤ ꯋꯦꯕ ꯂꯥꯛꯄ ꯌꯥꯏ ꯑꯃꯁꯨꯡ ꯃꯤꯌꯥꯝꯅ ꯁꯨꯅꯥꯃꯤꯒꯤꯗꯃꯛ ꯆꯦꯛꯁꯤꯟ ꯊꯧꯔꯥꯡ ꯂꯧꯈꯠꯅꯕ ꯋꯥꯔꯅꯤꯡ ꯄꯤꯔꯛꯈꯤ꯫ ꯔꯁꯤꯌꯥꯒꯤ ꯅꯣꯡꯆꯨꯞ ꯊꯪꯕꯗ ꯂꯩꯕ ꯀꯝꯆꯥꯇꯀꯥ, ꯖꯄꯥꯟ ꯑꯃꯗꯤ ꯏꯟꯗꯣꯅꯦꯁꯤꯌꯥꯅꯆꯤꯡꯕ ꯂꯩꯕꯥꯛꯁꯤꯡ ꯑꯁꯤ ꯄꯦꯁꯤꯐꯤꯛ ꯑꯣꯁꯤꯟꯒꯤ ꯔꯤꯡ ꯑꯣꯐ ꯐꯥꯌꯔ ꯍꯥꯏꯅ ꯈꯪꯅꯕ ꯇꯣꯏꯅ ꯌꯨꯍꯥ ꯍꯥꯒꯟꯕ ꯑꯃꯗꯤ ꯃꯩꯒꯤ ꯆꯤꯡ ꯀꯌꯥ ꯂꯩꯕ ꯃꯐꯝ ꯑꯣꯏꯕꯅ ꯃꯤꯌꯥꯝꯅ ꯃꯥꯡꯖꯧꯅꯅ ꯁꯨꯅꯥꯃꯤ ꯑꯃꯗꯤ ꯌꯨꯍꯥ ꯍꯥꯕꯒꯤꯗꯃꯛ ꯁꯦꯝ ꯁꯥꯗꯨꯅ ꯂꯩꯅꯕ ꯃꯐꯝꯅꯤ꯫ ꯀꯨꯝꯖꯥ 2011ꯗ ꯖꯄꯥꯟꯗ ꯍꯥꯈꯤꯕ ꯃꯦꯒꯅꯤꯆꯨꯠ 8 ꯌꯧꯅ ꯀꯟꯕ ꯌꯨꯍꯥ ꯑꯗꯨꯅ ꯃꯤꯑꯣꯏ 18,000 ꯔꯣꯝ ꯁꯤꯍꯟꯈꯤꯕꯒ ꯂꯣꯏꯅꯅ ꯑꯀꯟꯕ ꯁꯨꯅꯥꯃꯤ ꯑꯗꯨꯅ ꯖꯄꯥꯟꯒꯤ ꯁꯤꯇꯤꯁꯤꯡꯗ ꯑꯇꯦꯛ ꯑꯀꯥꯏ ꯊꯣꯛꯍꯟꯈꯤꯕꯒꯤ ꯃꯃꯤ ꯉꯁꯤ ꯐꯥꯎꯕ ꯂꯩꯔꯤꯕꯅꯤ ꯍꯥꯏꯔꯤ꯫ ꯃꯈꯥ ꯇꯥꯅ ꯄꯥꯏꯂꯣꯠ ꯑꯅꯤꯗ ꯃꯔꯥꯜ ꯁꯤꯅꯕ ꯍꯣꯠꯅꯕ ꯑꯁꯤ ꯂꯥꯏꯕꯛ ꯊꯤꯕꯅꯤ ꯍꯥꯏꯕ ꯔꯥꯝ ꯃꯣꯍꯟꯒꯤ ꯋꯥꯐꯝ ꯊꯝꯖꯒꯦ꯫ ꯅꯣꯡꯆꯨꯞ ꯂꯩꯕꯥꯛꯁꯤꯡꯒꯤ ꯃꯦꯗꯤꯌꯥ ꯆꯦꯅꯦꯜꯁꯤꯡꯅ ꯃꯃꯥꯡ ꯊꯥꯒꯤ 12ꯗ ꯑꯍꯃꯦꯗꯕꯥꯗꯇ ꯊꯣꯛꯈꯤꯕ ꯑꯦꯌꯔ ꯏꯟꯗꯤꯌꯥꯒꯤ ꯄ꯭ꯂꯦꯟ ꯀꯥꯏꯈꯤꯕꯒꯤ ꯊꯧꯗꯣꯛ ꯑꯗꯨ ꯄ꯭ꯔꯤꯂꯤꯃꯤꯅꯔꯤ ꯔꯤꯄꯣꯔꯠ ꯌꯦꯡꯂꯒ ꯄ꯭ꯂꯦꯟ ꯀꯥꯏꯕ ꯑꯗꯨꯗ ꯂꯩꯈꯤꯗ꯭ꯔꯕ ꯄꯥꯏꯂꯣꯠ ꯑꯅꯤꯗ ꯃꯔꯥꯜ ꯊꯪꯖꯤꯟꯅꯅꯕ ꯍꯣꯠꯅꯔꯤꯕ ꯑꯁꯤ ꯂꯥꯏꯕꯛ ꯊꯤꯕꯅꯤ ꯑꯃꯁꯨꯡ ꯏꯟꯗꯤꯌꯥ ꯂꯩꯉꯥꯛꯅ ꯑꯀꯟꯕ ꯃꯑꯣꯡꯗ ꯌꯥꯅꯤꯡꯗꯕ ꯐꯣꯡꯗꯣꯛꯏ ꯍꯥꯏꯅ ꯌꯨꯅꯤꯌꯟ ꯁꯤꯚꯤꯜ ꯑꯦꯚꯤꯌꯦꯁꯟ ꯃꯤꯅꯤꯁꯇꯔ ꯔꯥꯝ ꯃꯣꯍꯟ ꯅꯥꯏꯗꯨꯅ ꯐꯣꯡꯗꯣꯔꯛꯈ꯭ꯔꯦ꯫ ꯃꯍꯥꯛꯅ ꯃꯈꯥ ꯇꯥꯔꯗꯨꯅ ꯑꯦꯌꯔ ꯑꯦꯛꯁꯤꯗꯦꯟꯠ ꯏꯟꯚꯦꯁꯇꯤꯒꯦꯁꯟ ꯕ꯭ꯌꯨꯔꯣ, AAIBꯅ ꯆꯠꯊꯔꯤꯕ ꯊꯤ ꯍꯨꯝꯕꯒꯤ ꯊꯕꯛ ꯑꯁꯤꯗ ꯂꯩꯉꯥꯛꯅ ꯊꯥꯖꯕ ꯊꯝꯂꯤ ꯑꯃꯁꯨꯡ AAIBꯅ ꯄꯨꯊꯣꯔꯛꯈꯤꯕ ꯄ꯭ꯔꯤꯂꯤꯃꯤꯅꯔꯤ ꯏꯟꯚꯦꯁꯇꯤꯒꯦꯁꯟ ꯔꯤꯄꯣꯔꯠ ꯑꯗꯨꯅ ꯄ꯭ꯂꯦꯟ ꯀꯥꯏꯈꯤꯕ ꯊꯧꯗꯣꯛ ꯑꯗꯨꯒꯤ ꯆꯞ ꯆꯥꯕ ꯋꯥꯔꯦꯡ ꯁꯦꯝꯕ ꯌꯥꯗꯦ ꯍꯥꯏꯕꯁꯤ ꯃꯌꯦꯛ ꯁꯦꯡꯅ ꯈꯪꯏ꯫ ꯃꯁꯤꯅ ꯃꯔꯝ ꯑꯣꯏꯔꯒ ꯍꯧꯖꯤꯛꯃꯛꯀꯤ ꯑꯣꯏꯅꯗꯤ ꯃꯤꯌꯥꯝꯅ ꯔꯤꯄꯣꯔꯠ ꯑꯗꯨꯗ ꯌꯨꯝꯐꯝ ꯑꯣꯏꯗꯨꯅ ꯄꯥꯏꯂꯣꯠ ꯅꯠꯇ꯭ꯔꯒ ꯀꯅꯥꯒꯨꯝꯕ ꯑꯃꯗ ꯈꯨꯗꯣꯝꯕꯤ ꯊꯤꯟꯗꯨꯅ ꯃꯔꯥꯜ ꯁꯤꯕ ꯂꯦꯞꯀꯗꯕꯅꯤ ꯍꯥꯏꯈꯤ꯫ ꯄꯟꯕ ꯌꯥꯕꯗꯤ AAIBꯒꯤ ꯔꯤꯄꯣꯔꯠꯇ ꯏꯟꯖꯤꯟꯒꯤ ꯊꯥꯎ ꯁ꯭ꯋꯤꯆ ꯀꯠ ꯑꯣꯐ ꯄꯣꯖꯤꯁꯟꯗ ꯊꯝꯈꯤ ꯍꯥꯏꯔꯛꯄꯗꯒꯤ ꯃꯦꯗꯤꯌꯥꯁꯤꯡꯅ ꯄꯥꯏꯂꯣꯠꯇ ꯈꯨꯗꯣꯝꯕꯤ ꯊꯤꯟꯕ ꯍꯧꯔꯛꯈꯤꯕꯅꯤ꯫ ꯃꯈꯥ ꯇꯥꯅ ꯃꯤꯇꯣꯞ ꯈꯟꯗꯣꯛꯇꯅ ꯁꯦꯟꯁꯁ ꯑꯃꯗꯤ ꯗꯤꯂꯤꯃꯤꯇꯦꯁꯟ ꯇꯧꯈ꯭ꯔꯕꯗꯤ ꯌꯦꯜꯍꯧꯃꯤꯅ ꯃꯥꯏꯅꯣꯔꯤꯇꯤ ꯑꯣꯏꯗꯨꯅ ꯔꯤꯐ꯭ꯌꯨꯖꯤ ꯑꯣꯏꯔꯛꯄ ꯌꯥꯏ ꯍꯥꯏꯕ ꯅꯤꯡꯊꯦꯝꯆꯥ ꯁꯅꯥꯌꯥꯏꯃꯒꯤ ꯋꯥꯐꯝ ꯊꯝꯖꯒꯦ꯫ ꯃꯅꯤꯄꯨꯔꯗ ꯆꯍꯤ 30 ꯔꯣꯝꯒꯤ ꯃꯃꯥꯡꯗꯒꯤ ꯃꯤꯇꯣꯞ ꯀꯌꯥ ꯆꯪꯁꯤꯜꯂꯛꯈ꯭ꯔꯤꯕ ꯑꯁꯤ ꯂꯩꯉꯥꯛꯅ ꯑꯥꯏꯗꯦꯟꯇꯤꯐꯥꯏ ꯇꯧꯔꯒ ꯃꯁꯥ ꯃꯁꯥꯒꯤ ꯃꯔꯝꯗ ꯍꯟꯖꯤꯟꯍꯟꯗ꯭ꯔꯤꯉꯩꯗ ꯁꯦꯟꯁꯁ ꯑꯃꯗꯤ ꯗꯤꯂꯤꯃꯤꯇꯦꯁꯟ ꯇꯧꯔꯛꯂꯕꯗꯤ ꯃꯩꯍꯧꯔꯣꯜꯇꯒꯤ ꯂꯩꯔꯛꯂꯕ ꯂꯥꯛꯂꯕ ꯌꯦꯜꯍꯧꯃꯤꯅ ꯃꯥꯏꯅꯣꯔꯤꯇꯤ ꯇꯥꯗꯨꯅ ꯔꯤꯐ꯭ꯌꯨꯖꯤ ꯑꯃꯒꯨꯝ ꯂꯩꯍꯧꯕ ꯌꯥꯏ ꯍꯥꯏꯅ UNLFꯀꯤ ꯍꯥꯟꯅꯒꯤ ꯆꯤꯌꯔꯃꯦꯟ ꯁꯅꯥꯌꯥꯏꯃꯅ ꯐꯣꯡꯗꯣꯔꯛꯈ꯭ꯔꯦ꯫ ꯋꯥꯐꯝ ꯑꯁꯤ ꯉꯁꯤ ꯁꯤꯡꯖꯃꯩ ꯀꯛꯋꯥ ꯂꯩꯁ꯭ꯔꯝ ꯁꯦꯜꯂꯨꯡꯕ ꯂꯩꯀꯥꯏꯒꯤ KYC community ꯍꯣꯜꯗ ꯄꯦꯇ꯭ꯔꯤꯌꯠꯁ ꯗꯦ ꯑꯣꯕꯖꯥꯔꯕꯦꯁꯟ ꯀꯃꯤꯇꯤ ꯃꯅꯤꯄꯨꯔꯅ ꯁꯤꯟꯗꯨꯅ ꯐꯥꯔꯁ ꯄꯦꯇ꯭ꯔꯤꯌꯣꯇꯤꯛ ꯄꯣꯏꯝ ꯔꯤꯁꯥꯏꯇꯦꯁꯟ ꯀꯝꯄꯤꯇꯤꯁꯟꯗ ꯃꯍꯥꯛꯅ ꯑꯊꯣꯏꯕ ꯃꯤꯊꯨꯡ ꯑꯣꯏꯅ ꯁꯔꯨꯛ ꯌꯥꯔꯗꯨꯅ ꯐꯣꯡꯗꯣꯛꯈꯤꯕꯅꯤ꯫ ꯊꯧꯔꯝ ꯑꯁꯤꯗ ꯑꯣꯕꯖꯥꯔꯕꯦꯁꯟ ꯀꯃꯤꯇꯤꯒꯤ president L Chandrakumar, vice president W ꯑꯃꯨꯆꯧ ꯃꯤꯇꯩ, ꯁꯥꯍꯤꯇ꯭ꯌ ꯑꯦꯀꯥꯗꯃꯤ ꯑꯦꯋꯥꯔꯗꯀꯤ ꯊꯣꯛꯆꯣꯝ ꯏꯕꯣꯍꯟꯕꯤ, DM ꯌꯨꯅꯤꯚꯔꯁꯤꯇꯤꯒꯤ ꯑꯦꯁꯣꯁꯤꯌꯦꯠ ꯄ꯭ꯔꯣꯐꯦꯁꯔ ꯗꯥꯛꯇꯔ ꯂꯣꯡꯖꯝ ꯁꯔꯠꯆꯟꯗ꯭ꯔ ꯑꯃꯗꯤ ꯇꯣꯝꯆꯧ ꯍꯥꯌꯔ ꯁꯦꯀꯦꯟꯗꯔꯤ ꯁ꯭ꯀꯨꯜꯒꯤ ꯊꯕꯛꯇꯒꯤ ꯄꯣꯊꯥꯔꯕ ꯄ꯭ꯔꯤꯟꯁꯤꯄꯥꯜ K ꯒꯪꯒꯥꯔꯥꯅꯤꯅ ꯃꯊꯪꯁꯤꯠꯅ ꯊꯧꯔꯝ ꯃꯄꯨ, ꯑꯈꯟꯅꯕ ꯃꯤꯊꯨꯡ ꯑꯃꯗꯤ ꯖꯨꯔꯤ ꯃꯦꯝꯕꯔꯁꯤꯡ ꯑꯣꯏꯅ ꯁꯔꯨꯛ ꯌꯥꯈꯤ꯫ ꯅꯤꯡꯊꯦꯝꯆꯥ ꯁꯅꯥꯌꯥꯏꯃꯅ ꯃꯈꯥ ꯇꯥꯅ ꯍꯥꯏꯈꯤꯕꯗ, ꯂꯝꯗꯝ ꯑꯁꯤꯗ ꯆꯍꯤ 30ꯒꯤ ꯃꯃꯥꯡꯗꯒꯤ ꯃꯤꯇꯣꯞ ꯃꯤꯌꯥꯟꯆꯥ ꯃꯌꯥꯝ ꯑꯃ ꯆꯪꯂꯛꯄ ꯑꯃꯗꯤ ꯅꯧꯅ ꯆꯪꯂꯛꯄ ꯃꯤꯇꯣꯞ ꯀꯌꯥꯃꯔꯨꯝ ꯂꯩꯁꯤꯟꯈꯤꯕꯒꯤ ꯑꯆꯧꯕ ꯏꯁꯨ ꯑꯃ ꯂꯩꯔꯤꯕꯅꯤ꯫ ꯂꯩꯉꯥꯛꯅ ꯑꯀꯟꯕ ꯃꯤꯠꯌꯦꯡ ꯆꯪꯗꯨꯅ ꯃꯤꯇꯣꯞꯁꯤꯡ ꯈꯟꯗꯣꯛꯇꯨꯅ ꯃꯁꯥ ꯃꯁꯥꯒꯤ ꯃꯔꯝꯗꯝꯗ ꯊꯤꯟꯗꯣꯛꯈꯤꯅꯕ ꯑꯀꯟꯕ ꯊꯕꯛ ꯄꯥꯏꯈꯠꯄ ꯃꯊꯧ ꯇꯥꯏ꯫ ꯃꯤꯇꯣꯞ ꯈꯟꯗꯣꯛꯄ ꯂꯣꯏꯗ꯭ꯔꯤꯉꯩ ꯁꯦꯟꯁꯁ ꯑꯃꯗꯤ ꯗꯤꯂꯤꯃꯤꯇꯦꯁꯟ ꯇꯧꯅꯕ ꯋꯥꯐꯝ ꯑꯃ ꯂꯥꯛꯄ ꯑꯁꯤ ꯂꯥꯏꯕꯛ ꯊꯤꯕꯅꯤ꯫ ꯃꯤꯇꯣꯞ ꯈꯟꯗꯣꯛꯄ ꯂꯣꯏꯔꯒ ꯁꯦꯟꯁꯁ ꯑꯃꯗꯤ ꯗꯤꯂꯤꯃꯤꯇꯦꯁꯟ ꯇꯧꯔꯛꯄꯗ ꯂꯝꯗꯝ ꯑꯁꯤꯒꯤ ꯃꯤꯌꯥꯝ ꯍꯔꯥꯎꯅ ꯌꯥꯅꯤꯡꯒꯅꯤ꯫ ꯃꯤꯇꯣꯞꯁꯤꯡ ꯑꯁꯤ ꯁꯦꯟꯁꯁꯇ ꯌꯥꯎꯈ꯭ꯔꯕꯗꯤ ꯃꯈꯣꯏꯁꯨ ꯁꯤꯇꯤꯖꯟ ꯑꯃ ꯆꯤꯡꯒꯗꯧꯔꯤꯕꯅꯤ꯫ ꯃꯤꯇꯣꯞꯅ ꯁꯤꯇꯤꯖꯟ ꯑꯣꯏꯔꯛꯂꯕꯗꯤ ꯃꯩꯔꯣꯜꯗꯒꯤ ꯂꯝꯗꯝ ꯑꯁꯤꯗ ꯅꯨꯡꯁꯤ ꯆꯥꯟꯅꯅ ꯂꯩꯃꯤꯟꯅꯔꯛꯂꯕ ꯌꯦꯜꯍꯧ ꯐꯨꯔꯨꯞꯁꯤꯡꯅ ꯃꯥꯏꯅꯣꯔꯤꯇꯤ ꯑꯣꯏꯔꯛꯄꯗ ꯅꯠꯇꯅ ꯔꯤꯐ꯭ꯌꯨꯖꯤ ꯑꯃꯒꯨꯝ ꯍꯤꯡꯂꯛꯄ ꯌꯥꯏ꯫ ꯃꯔꯝ ꯑꯁꯤꯅ ꯂꯩꯉꯥꯛ ꯄꯥꯏꯔꯤꯕꯁꯤꯡꯅ ꯃꯤꯇꯣꯞ ꯈꯟꯗꯣꯛꯄ ꯂꯣꯏꯔꯒ ꯁꯦꯟꯁꯁ ꯑꯃꯗꯤ ꯗꯤꯂꯤꯃꯤꯇꯦꯁꯟ ꯇꯧꯕꯤꯌꯨ ꯍꯥꯏꯔꯤ꯫ ꯑꯃꯔꯣꯝꯗ ꯂꯝꯗꯝ ꯑꯁꯤꯗ ꯃꯈꯥ ꯇꯥꯅ PR ꯂꯥꯛꯂꯕꯗꯤ ꯃꯅꯤꯄꯨꯔꯗ ꯗꯦꯃꯣꯀ꯭ꯔꯦꯁꯤ ꯐꯦꯜ ꯑꯣꯏꯕꯒꯤ ꯐꯤꯕꯝꯅꯤ꯫ ꯗꯦꯃꯣꯀ꯭ꯔꯦꯁꯤ ꯆꯠꯄ ꯂꯩꯕꯥꯛ ꯑꯃꯗ ꯂꯩꯔꯤꯕ ꯃꯤꯌꯥꯝ ꯑꯃꯗꯤ ꯃꯤꯌꯥꯝꯅ ꯈꯜꯂꯤꯕ ꯃꯤꯍꯨꯠꯁꯤꯡꯒꯤ ꯑꯆꯧꯕ ꯔꯦꯁꯄꯣꯟꯁꯤꯕꯤꯂꯤꯇꯤ ꯂꯩ꯫ ꯗꯦꯃꯣꯀ꯭ꯔꯦꯁꯤ ꯐꯦꯜ ꯑꯣꯏꯔꯛꯄ ꯍꯥꯏꯕ ꯑꯁꯤ ꯃꯤꯌꯥꯝꯅ ꯃꯤꯍꯨꯠ ꯈꯟꯕꯗ ꯑꯐ ꯐꯠꯇ ꯑꯃꯗꯤ ꯀꯅꯥꯕꯨ ꯂꯨꯆꯤꯡꯕ ꯈꯜꯂꯒ ꯂꯩꯕꯥꯛ ꯉꯥꯛꯀꯅꯤ ꯈꯟꯊꯍꯧꯗꯕꯗꯒꯤꯅꯤ ꯍꯥꯏꯅ ꯂꯧꯒꯅꯤ꯫ MLAꯁꯤꯡꯁꯨ ꯃꯤꯍꯨꯠ ꯑꯣꯏꯔꯤꯕ AC ꯑꯃꯒꯤ ꯈꯛ ꯅꯠꯇꯦ, ꯃꯅꯤꯄꯨꯔ ꯑꯄꯨꯟꯕꯒꯤ ꯗꯦꯃꯣꯀ꯭ꯔꯦꯇꯤꯛ ꯂꯤꯗꯔꯅꯤ ꯍꯥꯏꯕꯁꯤ ꯈꯪꯕ ꯃꯊꯧ ꯇꯥꯏ꯫ ꯗꯦꯃꯣꯀ꯭ꯔꯦꯁꯤ ꯆꯠꯄ ꯂꯩꯕꯥꯛ ꯑꯁꯤꯗ ꯏꯂꯦꯛꯇꯦꯗ ꯃꯦꯝꯕꯔꯁꯤꯡꯒꯤ ꯗꯦꯃꯣꯀ꯭ꯔꯦꯇꯤꯛ ꯔꯥꯏꯠ ꯐꯪꯂꯛꯇ꯭ꯔꯕꯗꯤ ꯗꯦꯃꯣꯀ꯭ꯔꯦꯇꯤꯛ ꯔꯥꯏꯠꯁ ꯃꯁꯛ ꯈꯪꯅ ꯔꯤꯄ꯭ꯔꯖꯦꯟꯇꯦꯇꯤꯚꯁꯤꯡꯅ ꯗꯦꯃꯣꯀ꯭ꯔꯦꯇꯤꯛ ꯚꯣꯏꯁ ꯑꯃ ꯂꯩꯍꯟꯕ ꯆꯪꯏ꯫ ꯔꯤꯄ꯭ꯔꯖꯦꯟꯇꯦꯇꯤꯚꯁꯤꯡꯒꯤ ꯗꯦꯃꯣꯀ꯭ꯔꯦꯁꯤꯒꯤ ꯚꯣꯏꯁ ꯊꯣꯛꯂꯛꯂꯕ ꯃꯇꯝꯗ ꯑꯁꯦꯡꯕ ꯗꯦꯃꯣꯀ꯭ꯔꯦꯁꯤꯒꯤ ꯋꯥꯍꯟꯊꯣꯛ ꯂꯩꯒꯅꯤ ꯍꯥꯏꯈꯤ꯫ ꯋꯥꯏꯈꯣꯝ ꯑꯃꯨꯆꯧꯅ ꯐꯣꯡꯗꯣꯛꯈꯤꯕꯗ, ꯍꯧꯖꯤꯛ ꯃꯤꯇꯩ ꯑꯃꯗꯤ ꯀꯨꯀꯤꯒꯤ ꯀꯟꯐ꯭ꯂꯤꯛ ꯂꯩꯅ ꯂꯩꯅ ꯄꯨꯛꯆꯥꯛ ꯊꯤꯕꯒꯤ ꯂꯝꯕꯤ ꯑꯃꯗ ꯂꯩꯔꯤ꯫ ꯇꯥꯟꯖꯥ ꯑꯁꯤꯗ ꯃꯍꯩꯔꯣꯏꯁꯤꯡꯅ ꯂꯥꯏꯔꯤꯛ ꯇꯝꯅ ꯇꯝꯅ ꯃꯁꯥꯗ ꯌꯥꯎꯖꯔꯤꯕ ꯁ꯭ꯀꯤꯜꯁꯤꯡ ꯑꯗꯨ ꯄꯨꯊꯣꯛꯍꯟꯒꯗꯕꯅꯤ꯫ ꯂꯝꯗꯝ ꯑꯁꯤꯗ ꯍꯧꯔꯛꯂꯤꯕ ꯅꯍꯥꯔꯣꯜ, ꯃꯍꯩꯔꯣꯜ, ꯈꯨꯟꯅꯥꯏ ꯑꯁꯤꯗ ꯃꯇꯝ ꯑꯃꯗ ꯂꯩꯔꯝꯕ ꯏꯄꯥ ꯏꯄꯨꯁꯤꯡꯅ ꯃꯇꯧ ꯀꯔꯝꯅ ꯂꯩꯕꯥꯛ ꯉꯥꯛꯂꯝꯕꯒꯦ ꯍꯥꯏꯕꯗꯨ ꯈꯪꯍꯟꯅꯕꯒꯤ ꯄꯥꯟꯗꯝꯗ ꯀꯝꯄꯤꯇꯤꯁꯟ ꯑꯁꯤ ꯄꯥꯡꯊꯣꯛꯄꯅꯤ ꯍꯥꯏꯈꯤ꯫